ꯒꯨꯗ ꯃꯣꯔꯅꯤꯡ ꯃꯌꯥꯝ꯫ ꯃꯌꯥꯝ ꯀꯃꯥꯏꯅ ꯇꯧꯅꯔꯤ? ꯃꯌꯥꯝ ꯑꯩꯈꯣꯏꯁꯨ ꯑꯗꯨꯝ ꯅꯨꯡꯉꯥꯏꯔꯤ꯫ ꯑꯗꯣ ꯃꯌꯥꯝ ꯑꯩꯈꯣꯏ ꯁꯣꯝꯗꯗꯤ ꯌꯥꯝ ꯁꯥꯊꯤꯅ ꯁꯥꯟꯅꯔꯦ ꯍꯥꯏꯀꯣ꯫ ꯑꯩꯈꯣꯏ ꯃꯥ ꯍꯣꯏꯗꯁꯨ ꯌꯨꯝꯗ ꯐꯣꯟ ꯇꯧꯕꯗ ꯑꯗꯨꯝ ꯍꯥꯏꯔꯛꯏ, ꯐꯖꯅ ꯁꯥꯔꯦ, 40 ꯄ꯭ꯂꯁ ꯁꯦꯜꯁꯤꯌꯁ ꯑꯣꯏꯔꯕꯅꯤꯅ ꯐꯖꯅ ꯁꯥꯏꯌꯦꯅ ꯍꯥꯏꯀꯣ꯫ ꯁꯤꯒꯕꯨꯗꯤ ꯁꯥꯔꯦ, ꯑꯗꯣ ꯑꯗꯨꯛ ꯌꯥꯝ ꯍꯦꯟꯅ ꯁꯥꯕꯗꯤ ꯑꯣꯏꯗꯦꯀꯣ꯫ ꯑꯗꯨꯒꯩꯗꯤ ꯁꯤꯒꯅ ꯑꯃꯨꯛ ꯍ꯭ꯌꯨꯃꯤꯗꯤꯇꯤ ꯂꯩꯇꯕꯅꯤꯅ ꯑꯩꯈꯣꯏꯒꯤ ꯂꯩꯇ꯭ꯔꯥ ꯆꯅꯞ ꯆꯅꯞ ꯀꯩꯀꯥ ꯂꯥꯎꯕꯗꯨꯁꯨ ꯋꯥꯠꯂꯤ꯫ ꯑꯥꯗꯅ ꯁꯥꯕꯒ ꯆꯅꯞ ꯆꯅꯞ ꯂꯥꯎꯕꯒꯗꯨꯅ ꯃꯤꯁꯤꯡꯁꯦ ꯌꯥꯝ ꯋꯥꯅꯔꯦꯗꯤ ꯍꯥꯏꯀꯣ꯫ ꯑꯗꯩꯗꯤ ꯃꯩ ꯂꯩꯇꯕꯒ, ꯑꯩꯈꯣꯏ ꯃꯥ ꯍꯣꯏꯒꯤꯗꯤ ꯀꯩꯅꯣ, ꯃꯩꯁꯦ ꯂꯩꯕꯒ ꯂꯩꯇꯕꯒ, ꯂꯩꯇꯕꯅꯕꯨ ꯍꯦꯟꯅ ꯃꯇꯝ ꯌꯥꯝꯃꯦꯅ ꯍꯥꯏꯕꯀꯣ꯫ ꯑꯗꯨꯅ ꯌꯥꯝ ꯁꯥꯊꯤꯅ ꯋꯥꯅꯩꯌꯦꯅ ꯍꯥꯏꯀꯣ꯫ ꯑꯗꯣ ꯃꯌꯥꯝ ꯆꯦꯛꯁꯤꯟꯅ ꯂꯩꯌꯨ, ꯑꯦꯟ ꯑꯗꯨꯝ ꯑꯅꯝꯕꯅꯗꯤ ꯏꯟꯗꯣꯔꯗ ꯑꯗꯨꯝ ꯂꯩꯕꯤꯌꯨꯀꯣ꯫ ꯑꯗꯨꯒ ꯏꯁꯤꯡ ꯈꯔ ꯌꯥꯝꯅ ꯊꯛꯄꯤꯌꯨ꯫ ꯀꯩꯅꯣ, ꯍꯛꯆꯥꯡꯗꯣ ꯅꯠꯇ꯭ꯔꯗꯤ ꯍꯦꯟꯅ ꯋꯥꯕ ꯍꯦꯟꯒꯅꯤꯀꯣ꯫ ꯑꯗꯨ ꯍꯥꯏꯔꯒ ꯃꯌꯥꯝ, ꯑꯩ ꯉꯁꯤꯁꯦ ꯊꯥꯡꯖꯅꯤ, ꯊꯦꯡꯅ ꯑꯗꯨꯝ ꯍꯧꯒꯠꯂꯦ꯫ ꯊꯥꯡꯖ ꯈꯛꯇꯅꯤ ꯑꯩꯅꯀꯣ ꯈꯤꯇꯪ ꯊꯦꯡꯅ ꯍꯧꯒꯠꯂꯤꯁꯦ꯫ ꯄꯨꯡꯁꯦ ꯀꯌꯥ ꯇꯥꯔꯦ? ꯄꯨꯡꯁꯦ 8:30 ꯇꯥꯔꯦꯀꯣ꯫ ꯅꯣꯔꯃꯦꯜꯂꯤ ꯑꯇꯩ ꯅꯨꯃꯤꯠꯇꯗꯤ ꯑꯗꯨꯝ 6, ꯊꯦꯡꯉꯕꯗ 6:30ꯕꯨꯗ ꯍꯧꯒꯠꯄ ꯃꯊꯧ ꯇꯥꯏꯀꯣ꯫ ꯑꯗꯣ ꯉꯁꯤꯗꯤ ꯈꯤꯇꯪ ꯊꯦꯡꯅ ꯍꯧꯒꯠꯂꯦ꯫ ꯉꯁꯤꯇ ꯅꯠꯇꯦ, ꯊꯥꯡꯖ ꯈꯨꯗꯤꯡꯒꯤ ꯑꯩ ꯑꯗꯨꯝ ꯅꯣꯔꯃꯦꯜꯂꯤ ꯈꯔ ꯊꯦꯡꯅ ꯍꯧꯒꯠꯂꯤꯀꯣ꯫ ꯑꯗꯨꯅꯤ, ꯑꯗꯣ ꯃꯌꯥꯝ, ꯑꯩꯁꯦ ꯚꯤꯗꯤꯑꯣ ꯅꯝꯁꯤꯔꯥ ꯅꯝꯃꯣꯏꯁꯤꯔꯥ ꯑꯩ ꯀꯩꯁꯨꯝ ꯈꯪꯗꯦꯀꯣ꯫ ꯑꯗꯨꯁꯨ ꯑꯩꯅ ꯈꯜꯂꯤ ꯑꯗꯨꯝ ꯌꯥꯔꯒꯗꯤ ꯑꯗꯨꯝ ꯅꯝꯒꯦ ꯍꯥꯏꯅ꯫ ꯑꯗꯨꯗꯨꯅ ꯑꯗꯨꯝ ꯑꯩ ꯑꯗꯨꯝ ꯍꯧꯒꯠꯄꯗꯒꯤ ꯚꯤꯗꯤꯑꯣꯁꯦ ꯍꯧꯔꯤꯁꯤꯅꯤꯀꯣ꯫ ꯏꯟ ꯀꯦꯁ ꯅꯝꯃꯗꯤ ꯃꯈꯥ ꯇꯥꯅ ꯑꯗꯨꯝ ꯌꯦꯡꯃꯤꯟꯅꯁꯤꯀꯣ ꯃꯌꯥꯝ꯫ ꯑꯅꯨ ꯈꯨꯃꯟ, ꯅꯣꯏꯒꯤ ꯗꯗꯥꯗꯨꯗꯤ ꯄꯩꯁꯥ ꯀꯌꯥꯝꯅ ꯍꯥꯏ ꯅꯠꯇ꯭ꯔꯥ? ꯂꯨꯄꯥ 500ꯒ ꯍꯥꯏꯗꯣ ꯔꯨꯖꯤꯒꯤ, ꯑꯗꯩꯗꯤ ꯆꯥꯛ ꯆꯔꯥ ꯑꯃꯁꯨ ꯅꯪꯒꯤꯗꯤ ꯇꯤꯡꯉꯤ꯫ ꯑꯩꯒꯤ ꯗꯗꯥꯁꯤꯗꯤ ꯌꯥꯝꯅ ꯐꯩ, ꯄꯩꯁꯥꯒ ꯍꯥꯏꯗꯤꯌꯦ꯫ ꯆꯥꯛ ꯆꯔꯥ ꯑꯃ ꯅꯣꯡꯃꯒꯤ ꯄꯤꯔꯗꯤ ꯀꯩꯁꯨꯝ ꯍꯥꯏꯗꯦ, ꯍꯔꯥꯎ ꯍꯔꯥꯎꯅ ꯁꯨꯏ꯫ ꯑꯩꯒꯤꯁꯤꯅ ꯌꯥꯝꯅ ꯀꯥꯟꯅꯔꯦ꯫ ꯃꯌꯥꯝ, ꯑꯩꯈꯣꯏꯒꯤ ꯁꯤ ꯄꯥꯝꯕꯤꯁꯤꯡꯁꯦ ꯐꯖꯅꯗꯤ ꯍꯤꯡꯉꯦ, ꯑꯣꯏꯔꯦ, ꯑꯗꯣ ꯄꯥꯟꯗꯤ ꯄꯥꯜꯂꯛꯇ꯭ꯔꯤ, ꯄ꯭ꯔꯣꯕ꯭ꯂꯤ ꯃꯊꯪ ꯆꯍꯤꯒ ꯄꯥꯟꯒꯗ꯭ꯔꯥ꯫ ꯑꯁꯤꯁꯤꯅ ꯑꯦꯄꯜ ꯄꯥꯝꯕꯤꯅꯤꯀꯣ, ꯁꯤꯁꯦ꯫ ꯑꯗꯩ ꯁꯤꯁꯤꯅ ꯆꯦꯔꯤ ꯄꯥꯝꯕꯤꯅꯤ꯫ ꯑꯗꯩꯗꯤ ꯁꯤꯁꯤꯅ ꯅꯦꯛꯇꯔꯤꯟ ꯀꯣ꯫ ꯑꯗꯩꯗꯤ ꯀꯗꯥꯏꯅꯣ? ꯁꯤꯅ ꯄꯦꯌꯔꯁꯅꯤꯀꯣ, ꯅꯥꯁꯄꯇꯤꯗꯣ꯫ ꯁꯤꯁꯨ ꯑꯦꯄꯜꯅꯤ꯫ ꯑꯦꯄꯜ ꯄꯥꯝꯕꯤ ꯑꯅꯤꯈꯛ ꯊꯥꯕꯅꯤ꯫ ꯑꯗꯣ ꯑꯃꯕꯨꯗꯤ ꯄꯥꯜꯂꯛꯇ꯭ꯔꯤ, ꯅꯣꯡꯃꯩꯐꯧꯗꯗꯤ ꯄꯥꯜꯂꯅꯤ꯫ ꯇꯣꯅꯤꯡꯈꯣꯛꯁꯦ ꯍꯤꯡꯒꯗ꯭ꯔꯥ ꯍꯤꯡꯉꯣꯏꯗ꯭ꯔꯥ ꯍꯥꯏꯅ ꯈꯟꯕꯅꯦꯕꯀꯣ, ꯍꯥꯀꯨꯝ ꯊꯥꯈꯤꯕꯅꯤ꯫ ꯍꯥꯀꯨꯝ ꯊꯥꯕ ꯍꯥꯏꯁꯦ ꯑꯩꯈꯣꯏꯅ ꯁꯤꯒꯩꯁꯤꯒ ꯇꯣꯅꯤꯡꯈꯣꯛ ꯂꯩꯕꯗꯣ ꯑꯗꯨꯒꯤꯗꯨꯒ ꯑꯩꯈꯣꯏꯅ ꯏꯁꯤꯡꯗ ꯑꯗꯨꯝ ꯇꯤꯡꯁꯤꯜꯂꯒ ꯊꯝꯃꯒ ꯑꯗꯨꯝ ꯃꯊꯟꯇ ꯃꯔꯥ ꯊꯣꯛꯂꯛꯑꯦꯕꯀꯣ꯫ ꯑꯗꯨꯏ ꯃꯔꯥꯗꯣ ꯑꯩꯈꯣꯏꯅ ꯊꯥꯈꯤꯕꯅꯤ꯫ ꯑꯗꯨ ꯌꯦꯡꯉꯨ, ꯍꯤꯡꯉꯦ, ꯆꯣꯡꯊꯣꯔꯛꯑꯦ ꯄꯨꯝꯅꯃꯛ꯫ ꯑꯗꯨꯗꯤ ꯑꯁꯤꯁꯦ ꯍꯦꯛ ꯍꯤꯡꯈꯤꯕꯗ ꯃꯊꯪ ꯆꯍꯤꯗꯁꯨ ꯃꯊꯣꯟꯇ ꯑꯗꯨꯝ ꯍꯧꯒꯠꯂꯛꯑꯅꯤꯀꯣ꯫ ꯏꯪꯊꯝꯊꯥꯗ ꯂꯦꯟ ꯍꯥꯏꯒꯗ꯭ꯔꯥ, ꯕꯔꯞꯅ ꯀꯨꯞꯁꯟꯈ꯭ꯔꯁꯨ ꯑꯗꯨꯝ ꯑꯃꯨꯛ ꯃꯊꯪ ꯆꯍꯤꯗꯁꯨ ꯑꯗꯨꯝ ꯍꯤꯡꯉꯅꯤ꯫ ꯄꯨꯗꯤꯅꯥꯒꯤ ꯂꯝꯕꯤꯗ ꯂꯩꯔꯝꯕꯁꯤꯡꯗꯣ ꯄꯨꯝꯅꯃꯛ ꯐꯣꯏꯗꯠꯅ ꯀꯛꯊꯠꯂꯦ꯫ ꯌꯦꯅꯝꯁꯨ ꯂꯝꯕꯤꯗ ꯂꯩꯔꯝꯕꯁꯤꯡꯗꯣ ꯐꯣꯏꯗꯠꯂꯦ꯫ ꯉꯁꯥꯏꯅ ꯉꯥꯛꯁꯜꯂꯦ꯫ ꯃꯌꯥꯝ ꯍꯧꯖꯤꯛ ꯌꯦꯡꯉꯣ, ꯃꯄꯥꯟꯁꯦ ꯅꯥꯜꯂꯕ, ꯁꯦꯡꯅ ꯂꯣꯏꯔꯦ꯫ ꯁꯨꯃꯥꯏꯅ ꯊꯥꯔꯦꯀꯣ, ꯎꯠꯀꯦ ꯃꯌꯥꯝꯗ꯫ ꯊꯥꯔꯦ꯫ ꯔꯦꯗꯤꯁꯀꯅ ꯑꯩꯅ ꯌꯨꯝꯗꯒꯤ ꯎꯃꯣꯔꯣꯛ ꯄꯨꯔꯛꯄꯗꯣ, ꯑꯉꯥꯡꯕꯁꯤꯡꯗꯣ ꯈꯔ ꯂꯧꯊꯣꯛꯑꯒ ꯅꯨꯡꯁꯥꯗ ꯐꯧꯔꯤꯕꯀꯣ꯫ ꯍꯟꯗꯛꯄꯨꯗꯤ ꯊꯥꯕ ꯌꯥꯔꯔꯣꯏ, ꯑꯗꯨꯏꯁꯨ ꯃꯔꯨ ꯂꯧꯒꯦ ꯍꯥꯏꯅꯀꯣ꯫ ꯑꯁꯤ ꯃꯊꯪ ꯆꯍꯤꯒꯤ꯫ ꯑꯗꯨꯒ ꯉꯔꯥꯡ ꯑꯩ ꯅꯨꯄꯥꯅ ꯎꯃꯣꯔꯣꯛ ꯄꯥꯝꯕꯤ ꯑꯅꯤꯈꯛ ꯂꯩꯔꯛꯏ, ꯑꯗꯨꯁꯨ ꯎꯠꯀꯦ꯫ ꯃꯥꯅ ꯊꯥꯕꯗꯣ ꯀꯗꯥꯏ ꯊꯥꯕꯅꯣꯁꯨ ꯑꯩꯁꯨ ꯈꯪꯗꯦ, ꯊꯤꯒꯦ ꯑꯝꯇꯪ꯫ ꯃꯌꯥꯝ, ꯃꯄꯥꯟꯁꯦ ꯐꯖꯕꯅ ꯂꯣꯏꯔꯦ꯫ ꯁꯤꯒꯩꯒꯤ ꯄꯣꯠ ꯑꯅꯤꯁꯦ ꯂꯩꯕꯨꯗꯤ ꯍꯥꯞꯇ꯭ꯔꯤꯀꯣ, ꯄꯣꯠꯁꯦ ꯄꯨꯊꯣꯔꯛꯑꯕꯅꯤ꯫ ꯂꯩ ꯂꯩꯔꯒ ꯍꯥꯞꯆꯤꯟꯒꯦ꯫ ꯏꯪꯊꯝꯊꯥꯗꯅ ꯁꯤꯁꯦ ꯄꯨꯔꯥ ꯄꯨꯡꯀꯪꯅꯤꯀꯣ, ꯐꯖꯗꯦ꯫ ꯑꯗꯣ ꯄꯣꯂꯥꯡꯊꯥꯗꯅ ꯌꯥꯝ ꯐꯖꯩꯅꯣ, ꯃꯅꯥ ꯃꯁꯤꯡ ꯃꯌꯥꯝꯁꯦ꯫ ꯎꯄꯥꯝꯕꯤꯁꯤꯅ ꯁꯤꯒꯤ ꯃꯃꯥꯡꯁꯤꯒ ꯀꯩꯅꯣ ꯇꯧꯔꯒ ꯎꯔꯨꯝ ꯊꯝꯃꯒ ꯀꯌꯥꯝ ꯅꯨꯡꯉꯥꯏ꯫ ꯎꯔꯨꯝ ꯃꯈꯥꯁꯤ ꯏꯪꯉꯤꯕꯀꯣ, ꯎꯔꯨꯝꯁꯤꯅ꯫ ꯁꯤ ꯐꯖꯕꯁꯦ ꯀꯨꯏꯍꯧꯔꯣꯏꯗ, ꯏꯪꯊꯝꯊꯥ ꯑꯗꯨꯝ ꯂꯥꯛꯄ ꯈꯪꯍꯧꯔꯣꯏ꯫ ꯁꯤ ꯃꯐꯝꯁꯤꯅ ꯏꯪꯊꯝꯊꯥꯅ ꯌꯥꯝꯕꯅꯤꯅ꯫ ꯃꯌꯥꯝ, ꯍꯪꯒꯥꯝꯁꯤꯁꯨ ꯑꯃꯨꯛ ꯍꯦꯛꯄ ꯌꯥꯔꯛꯑꯅꯤ꯫ ꯑꯩꯅ ꯅꯍꯥꯟ ꯃꯇꯣꯟ ꯄꯦꯔꯦꯗꯣ ꯍꯦꯛꯑꯒ ꯁꯤꯡꯖꯨ ꯇꯧꯈꯤꯕꯒꯤ ꯃꯇꯣꯟꯁꯤꯗꯤ ꯌꯥꯎꯗꯔꯦ꯫ ꯑꯗꯣ ꯑꯃꯨꯛ ꯌꯦꯡꯉꯨ ꯍꯪꯒꯥꯝꯁꯤꯡꯁꯦ꯫ ꯑꯃꯨꯛ ꯅꯨꯡꯁꯥꯁꯤꯅ ꯐꯖꯅ ꯎꯗ꯭ꯔꯦ꯫ ꯁꯤ ꯌꯦꯡꯉꯨ꯫ ꯄꯦꯔꯦꯁꯨ ꯑꯃꯨꯛ ꯃꯌꯥꯝ ꯆꯣꯡꯊꯣꯔꯛꯑꯦ꯫ ꯅꯨꯡꯁꯥꯁꯤꯅ ꯃꯉꯥꯜꯁꯦ ꯌꯥꯝꯃꯟꯈꯤꯗꯅ ꯎꯗ꯭ꯔꯦ, ꯃꯌꯦꯛ ꯁꯦꯡꯗ꯭ꯔꯦ꯫ ꯆꯪꯁꯤ, ꯎꯃꯣꯔꯣꯛ ꯊꯤꯔꯨꯁꯤ꯫ ꯎꯃꯣꯔꯣꯛꯁꯤꯒ ꯂꯩꯔꯦ꯫ ꯁꯤꯁꯤꯅ ꯎꯃꯣꯔꯣꯛ, ꯑꯗꯒꯤ ꯑꯁꯤꯒꯤ ꯃꯣꯔꯣꯛꯁꯤꯅ ꯃꯣꯏ ꯁ꯭ꯋꯥꯏꯗ ꯐꯪꯕ ꯃꯣꯔꯣꯛ ꯑꯁꯥꯕꯅꯤꯀꯣ꯫ ꯑꯗꯨꯏꯁꯨ ꯃꯣꯏꯒꯤ ꯃꯣꯔꯣꯛ ꯑꯁꯥꯕ ꯍꯥꯏꯁꯦ ꯑꯩꯈꯣꯏꯒꯤ ꯑꯥꯒꯤ ꯃꯣꯔꯣꯛ ꯕꯣꯖꯥꯎꯕꯤꯅ ꯍꯦꯟꯅ ꯁꯥꯒꯅꯤ꯫ ꯃꯣꯏ ꯃꯣꯔꯣꯛ ꯑꯁꯥꯕ ꯍꯥꯏꯁꯦ ꯁꯨꯡꯁꯥ ꯁꯥꯗꯦ꯫ ꯑꯗꯣ ꯎꯃꯣꯔꯣꯛ ꯂꯩꯁꯤꯗ, ꯁꯤꯁꯤꯒ ꯄꯣꯠ ꯑꯃ ꯊꯥꯔꯦ, ꯑꯗꯩꯗꯤ ꯃꯈꯥꯗ ꯑꯃꯒ ꯊꯥꯏꯀꯣ꯫ ꯁꯤꯒꯩꯁꯤꯡꯒ꯫ ꯍꯥꯏꯗꯤ ꯑꯩꯈꯣꯏꯒꯤ ꯌꯦꯅꯝꯁꯤꯅ ꯑꯗꯨꯝ ꯋꯥꯏ ꯆꯥꯏꯔꯃꯤꯅ ꯃꯐꯝ ꯈꯨꯗꯤꯡ ꯈꯨꯗꯤꯡ ꯌꯦꯅꯝ ꯑꯗꯨꯝ ꯐꯪꯒꯅꯤ꯫ ꯃꯌꯥꯝ, ꯑꯩꯒꯤ ꯐꯗꯤꯒꯣꯝꯁꯦ ꯀꯩꯁꯨꯝ ꯍꯧꯒꯠꯂꯛꯇ꯭ꯔꯦ, ꯈꯪꯗꯦ꯫ ꯁꯤꯁꯦ ꯑꯃꯨꯛ ꯏꯁꯤꯡ ꯈꯤꯇꯪ ꯆꯥꯏꯁꯤꯟꯕ ꯃꯊꯧ ꯇꯥꯒꯗ꯭ꯔꯥ? ꯂꯩꯕꯥꯛꯁꯦ ꯗ꯭ꯔꯥꯏ ꯑꯣꯏꯃꯟꯈꯤꯕꯁꯤꯅꯔꯁꯨ ꯈꯪꯗꯦ꯫ ꯑꯗꯩꯗꯤ ꯑꯩꯈꯣꯏ ꯑꯪꯒꯨꯔ ꯐꯖꯅ ꯄꯥꯜꯂꯛꯑꯦ꯫ ꯃꯅꯥꯁꯤꯅ ꯎꯗ꯭ꯔꯦ꯫ ꯍꯟꯗꯛꯇꯤ ꯑꯪꯒꯨꯔ ꯐꯖꯅ ꯄꯥꯜꯂꯦ꯫ ꯃꯌꯥꯝ, ꯁꯤꯒꯤ ꯎꯆꯦꯛꯀꯤ ꯏꯁꯤꯡ ꯊꯛꯅꯕ ꯊꯝꯕꯁꯦ, ꯎꯆꯦꯛ ꯑꯗꯨꯝ ꯑꯩꯈꯣꯏ ꯃꯉꯣꯟꯗ ꯐꯝꯅ ꯂꯩꯕ ꯃꯇꯝꯗ ꯎꯆꯦꯛ ꯑꯗꯨꯝ ꯂꯥꯛꯀꯅꯤꯀꯣ꯫ ꯁꯤꯒꯩꯁꯤꯒ ꯏꯁꯤꯡ ꯊꯛꯑꯒ ꯆꯠꯈꯤꯌꯦ꯫ ꯍꯧꯖꯤꯛꯀꯤꯁꯨ ꯉꯥꯏꯍꯥꯛ ꯃꯃꯥꯡꯗ ꯂꯩꯔꯝꯃꯤ, ꯕꯠ ꯑꯩꯈꯣꯏ ꯍꯧꯖꯤꯛꯀꯤꯁꯤꯒ ꯂꯩꯔꯕꯅꯤꯅ ꯄꯥꯏꯊꯣꯛꯈ꯭ꯔꯦ꯫ ꯑꯩ ꯅꯨꯄꯥ ꯉꯁꯥꯏꯗꯒꯤ ꯁꯤꯒ ꯐꯝꯃꯒ ꯂꯩꯔꯝꯕꯅꯤ, ꯑꯗꯨꯗꯨꯅ ꯎꯆꯦꯛ ꯄꯥꯏꯊꯣꯛꯈ꯭ꯔꯦꯀꯣ꯫ ꯑꯁꯤꯒꯤ ꯎꯆꯦꯛꯀꯤ ꯃꯌꯨꯝ ꯊꯝꯕꯤꯕꯁꯦ ꯑꯩꯈꯣꯏꯅ, ꯑꯗꯣ ꯎꯆꯦꯛꯁꯦ ꯂꯥꯛꯑꯕ ꯈꯪꯗꯦ, ꯕꯤꯀꯣꯖ ꯃꯅꯨꯡꯗ ꯁꯤꯒꯩꯗꯤ ꯎꯔꯔꯣꯏ꯫ ꯃꯅꯨꯡꯗ ꯃꯣꯏ ꯎꯇꯦꯛ ꯋꯥꯇꯦꯛ ꯆꯤꯛꯇꯦꯛ ꯎꯅꯥ ꯀꯩꯀꯥ ꯄꯨꯁꯟꯕ ꯍꯧꯔꯦꯀꯣ꯫ ꯑꯗꯨ ꯃꯣꯏ ꯃꯍꯨꯝ ꯑꯗꯨꯝ ꯁꯥꯖꯜꯂꯦ ꯃꯅꯨꯡꯁꯤꯒ꯫ ꯁꯤꯒꯁꯨ ꯑꯩꯈꯣꯏ ꯌꯨꯝꯒꯤ ꯊꯣꯡꯒꯤ ꯃꯊꯛꯁꯤꯒ ꯎꯆꯦꯛ ꯃꯍꯨꯝ ꯁꯥꯖꯤꯜꯂꯤꯁꯦ ꯌꯦꯡꯉꯣ꯫ ꯂꯥꯁ ꯌꯔꯁꯨ ꯁꯥꯕꯅꯤ, ꯑꯗꯨꯝ ꯂꯧꯊꯣꯛꯇ꯭ꯔꯦꯀꯣ꯫ ꯀꯩꯒꯤꯅꯣ ꯍꯥꯏꯗꯤ ꯃꯣꯏ ꯃꯔꯨꯝ ꯀꯣꯛꯑꯒ ꯏꯉꯥꯡ ꯎꯆꯦꯛ ꯃꯆꯥꯗꯣ ꯅꯨꯡꯉꯥꯏꯇꯗꯅ ꯑꯗꯨꯝ ꯑꯩꯈꯣꯏꯅ ꯑꯗꯨꯝ ꯂꯧꯊꯣꯛꯇ꯭ꯔꯕ꯫ ꯍꯟꯗꯛꯁꯨ ꯑꯃꯨꯛ ꯂꯥꯛꯑꯒ ꯁꯥꯖꯤꯜꯂꯦ꯫ ꯂꯧꯊꯣꯛꯑꯔꯣꯏ꯫ ꯑꯗꯨꯝ ꯍꯌꯦꯡ ꯀꯣꯟꯅ ꯃꯣꯏ ꯆꯠꯈ꯭ꯔꯒ ꯑꯣꯏꯅ ꯂꯧꯊꯣꯛꯑꯅꯤ꯫ ꯅꯨꯡꯉꯥꯏꯕꯤꯗꯦ ꯃꯣꯏꯒꯤ ꯃꯌꯨꯝꯗꯣ ꯑꯃꯨꯛ ꯊꯨꯒꯥꯏꯕꯤꯕꯗꯣꯀꯣ꯫ ꯃꯌꯥꯝ, ꯑꯩ ꯍꯧꯖꯤꯛ ꯀꯩ ꯍꯥꯏ, ꯑꯩ ꯏꯆꯥꯅꯨꯄꯥꯒ ꯑꯩ ꯅꯨꯄꯥꯒ ꯇꯦꯅꯤꯁ ꯁꯥꯟꯅꯒꯅꯤ ꯍꯥꯏꯅ ꯃꯣꯏꯒ ꯑꯗꯨꯝ ꯆꯠꯂꯤꯅꯤ꯫ ꯌꯨꯝꯗ ꯑꯩ ꯂꯩꯕꯗꯣ ꯍꯤꯞꯆꯜꯂꯒ ꯉꯥꯏꯍꯥꯛꯁꯨ ꯇꯨꯝꯃꯨꯔꯦꯀꯣ꯫ ꯑꯗꯨꯗꯨꯅ ꯑꯗꯨꯝ ꯌꯨꯝꯗ ꯂꯩꯔꯗꯤ ꯑꯗꯨꯝ ꯍꯤꯞꯆꯜꯂꯅꯤ ꯍꯥꯏꯗꯅ ꯑꯩ ꯑꯗꯨꯝ ꯃꯣꯏꯒꯤ ꯇꯦꯅꯤꯁ ꯁꯥꯟꯅꯕꯗꯨꯒ ꯑꯗꯨꯝ ꯌꯦꯡꯕ ꯑꯣꯏꯅ ꯑꯗꯨꯝ ꯊꯣꯛꯂꯛꯑꯦꯀꯣ꯫ ꯑꯩ ꯆꯁꯃꯥꯁꯨ ꯄꯨꯔꯛꯄ ꯀꯥꯎꯔꯦ, ꯑꯗꯨꯅ ꯂꯣꯏꯔꯦ, ꯃꯥꯏ ꯃꯤꯠꯁꯦ ꯃꯤꯠꯀ ꯄꯥꯡꯕ ꯉꯝꯗꯔꯦ꯫ ꯑꯗꯣ ꯑꯩꯕꯨꯗꯤ ꯁꯥꯟꯅꯕ ꯍꯩꯇꯦꯀꯣ, ꯑꯗꯨꯁꯨ ꯏꯟ ꯀꯦꯁ ꯁꯥꯟꯅꯔꯒꯗꯤ ꯎꯠꯂꯛꯀꯦ ꯃꯌꯥꯝꯗꯁꯨ, ꯌꯦꯡꯃꯤꯟꯅꯁꯤ꯫ ꯃꯌꯥꯝ ꯇꯦꯅꯤꯁ ꯀꯣꯔꯠ ꯌꯧꯔꯦꯀꯣ꯫ ꯑꯗꯨꯅꯤ ꯑꯩ ꯏꯆꯥꯅꯨꯄꯥꯒ ꯑꯩ ꯅꯨꯄꯥꯒ ꯁꯥꯟꯅꯒꯅꯤ꯫ ꯑꯩ ꯏꯆꯥꯅꯨꯄꯥꯁꯦ ꯍꯥꯟꯅ ꯇꯦꯅꯤꯁ ꯁꯥꯟꯅꯕ ꯆꯠꯂꯝꯃꯦꯕꯀꯣ, ꯃꯥ ꯀ꯭ꯂꯥꯁ ꯇꯧꯔꯝꯃꯤ꯫ ꯑꯗꯣ ꯃꯥꯁꯦ ꯃꯈꯨꯠ ꯇꯦꯛꯎꯏꯌꯦꯕ, ꯃꯈꯨꯠ ꯇꯦꯛꯄꯗꯒꯤ ꯃꯥ ꯃꯌꯥꯝ, ꯑꯩ ꯉꯥꯏꯍꯥꯛ ꯋꯥꯅ ꯄꯣꯊꯥꯔꯤꯅꯤꯀꯣ꯫ ꯀꯦꯃꯦꯔꯥ, ꯚꯤꯗꯤꯑꯣꯁꯦ ꯑꯩꯅ ꯁꯅꯥꯗ ꯅꯝꯍꯟꯕꯅꯦꯕ꯫ ꯁꯅꯥꯁꯤꯅ ꯀꯦꯃꯦꯔꯥꯁꯦ ꯅꯣꯝꯃ ꯅꯣꯝꯃꯒ, ꯀꯩ ꯍꯥꯏ, ꯐꯣꯟꯁꯦ ꯅꯣꯝꯃ ꯅꯣꯝꯃꯒ ꯅꯝꯃꯝꯃꯦꯀꯣ꯫ ꯑꯗꯨꯗꯨꯅ ꯚꯤꯗꯤꯑꯣꯁꯦ ꯏꯐ ꯐꯖꯗ꯭ꯔꯦ, ꯏꯒ ꯀꯥꯔꯦ ꯃꯁꯤ ꯑꯉꯥꯡꯁꯦ꯫ ꯊꯧꯁꯥꯗꯦꯕ ꯊꯕꯛ ꯋꯥ ꯍꯥꯏꯕꯗꯀꯣ꯫ ꯑꯗꯨꯅꯤ, ꯋꯥꯔꯦ, ꯄꯣꯊꯥꯔꯦ꯫ ꯑꯩ ꯁꯥꯟꯅꯕ ꯍꯩꯇꯦ, ꯑꯗꯨꯒꯗꯤ ꯄ꯭ꯂꯁ ꯑꯩ ꯈ꯭ꯋꯥꯡꯁꯨ ꯈꯔ ꯅꯥꯕꯒ ꯂꯣꯏꯔꯦ, ꯑꯩ ꯈ꯭ꯋꯥꯡ ꯑꯃꯨꯛ ꯍꯦꯟꯅ ꯅꯥꯁꯜꯂꯦ꯫ ꯑꯗꯨꯏꯁꯨ ꯈꯤꯇꯪꯕꯨꯗꯤ ꯍꯛꯆꯥꯡ ꯌꯥꯡꯕ ꯑꯗꯨꯃꯥꯏꯅ ꯇꯧꯔꯤꯕ, ꯍꯨꯃꯥꯡꯒ ꯊꯣꯛꯏ ꯍꯛꯆꯥꯡ꯫ ꯍꯥꯏꯗꯤ ꯍꯣꯜ ꯕꯣꯗꯤꯅꯤꯗꯅ ꯃꯨꯞꯃꯦꯟ ꯑꯣꯏꯔꯤꯁꯦꯀꯣ꯫ ꯑꯗꯨꯗꯨꯅ ꯍꯛꯆꯥꯡꯗꯤ ꯌꯥꯡꯒꯅꯤ ꯅꯨꯡꯇꯤꯒꯤ ꯑꯗꯨꯝ ꯁꯥꯟꯅꯔꯗꯤ, ꯕꯠ ꯁꯥꯟꯅꯕ ꯂꯥꯛꯄꯁꯦ ꯌꯥꯝ ꯇꯜꯂꯤꯕꯀꯣ꯫ ꯉꯥꯏꯍꯥꯛ ꯂꯩꯔꯒ ꯑꯃꯨꯛ ꯁꯥꯟꯅꯒꯦ, ꯉꯥꯏꯍꯥꯛꯇꯤ ꯄꯣꯊꯥꯔꯤ꯫ ꯍꯧꯖꯤꯛ ꯑꯩ ꯏꯆꯥꯅꯨꯄꯥꯒ ꯑꯩ ꯅꯨꯄꯥꯒ ꯁꯥꯟꯅꯔꯤ꯫ ꯑꯗꯣ ꯑꯩ ꯃꯣꯏꯒꯤ ꯚꯤꯗꯤꯑꯣꯗꯤ ꯎꯠꯂꯔꯣꯏꯀꯣ, ꯃꯣꯏꯁꯨ ꯌꯥꯎꯅꯤꯡꯗꯦ ꯌꯥꯝꯅ꯫ ꯀꯩꯒꯤꯅꯣ ꯈꯪꯗꯦ, ꯀꯔꯤꯒꯤ ꯏꯀꯥꯏꯔꯤꯕ, ꯀꯔꯤꯒꯤ ꯌꯥꯎꯅꯤꯡꯗ꯭ꯔꯤꯕ ꯑꯗꯨꯗꯤ ꯈꯪꯗꯦ꯫ ꯑꯗꯣ ꯑꯗꯨꯝ ꯎꯠꯂꯛꯀꯦ ꯃꯌꯥꯝꯗꯁꯨ, ꯌꯦꯡꯃꯤꯟꯅꯁꯤ꯫ ꯃꯌꯥꯝ, ꯁꯟꯗꯥ ꯇꯥꯁꯜꯂꯛꯄꯒꯤ ꯁ꯭ꯀꯥꯏꯒꯤ ꯃꯆꯨꯁꯤꯒ ꯑꯗꯨꯒꯒꯤꯗꯤ ꯃꯣꯏꯒꯤ ꯇꯦꯅꯤꯁ ꯀꯣꯔꯠꯁꯤꯒ ꯃꯆꯨꯁꯦ ꯆꯥꯟꯅꯗ꯭ꯔꯥ? ꯐꯖꯗ꯭ꯔꯥ ꯃꯆꯨꯁꯦ ꯑꯅꯤꯁꯦ? ꯉꯥꯎꯋꯤꯕ꯫ ꯃꯌꯥꯝ, ꯉꯁꯤꯒꯤ ꯕ꯭ꯂꯣꯒꯁꯦ ꯁꯤꯒ ꯑꯗꯨꯝ ꯂꯣꯏꯁꯤꯜꯂꯒꯦꯀꯣ꯫ ꯉꯁꯤꯒꯤ ꯗꯤꯟꯁꯦ ꯕ꯭ꯂꯣꯒ ꯅꯝꯒꯅꯤꯒ ꯈꯜꯍꯧꯗꯦꯀꯣ꯫ ꯑꯗꯨꯝ ꯀꯃꯥꯏ ꯀꯃꯥꯏ ꯇꯧꯔꯒ ꯃꯄꯥꯟ ꯁꯦꯡꯗꯣꯛꯄꯁꯨ ꯈꯔ ꯎꯠꯂꯦ, ꯂꯩ ꯀꯩꯀꯥꯁꯨ ꯎꯠꯂꯒ, ꯑꯗꯨꯗꯩꯗꯤ ꯉꯥꯏꯍꯥꯛ ꯆꯥꯛ ꯆꯥꯔꯒ ꯑꯗꯨꯝ ꯄꯣꯊꯥꯔꯦꯀꯣ꯫ ꯑꯗꯩꯗꯤ ꯑꯩ ꯅꯨꯄꯥꯅ ꯍꯥꯏ, "ꯇꯦꯅꯤꯁ ꯁꯥꯟꯅꯔꯨꯁꯦꯅ", ꯃꯥ ꯀꯁꯅꯥꯒ ꯇꯦꯅꯤꯁ ꯁꯥꯟꯅꯒꯅꯤ, ꯑꯩꯁꯨ ꯆꯠꯁꯤꯅꯀꯣ꯫ ꯑꯗꯨꯗꯤ ꯑꯩꯁꯨ ꯐꯔꯦ, ꯑꯗꯨꯗꯤ ꯌꯨꯝꯗ ꯑꯗꯨꯝ ꯇꯨꯝꯁꯤꯟꯅ ꯂꯩꯗꯣꯏ ꯁꯔꯨꯛꯄꯨꯗꯤ ꯉꯥꯛꯇꯪ ꯑꯦꯛꯁꯔꯁꯥꯏꯁ, ꯇꯦꯅꯤꯁꯇꯨꯁꯨ ꯑꯦꯛꯁꯔꯁꯥꯏꯁꯒꯨꯝꯕꯅꯤꯅꯀꯣ, ꯉꯥꯛꯇꯪ ꯁꯥꯟꯅꯔꯨꯔꯒꯦ ꯍꯥꯏꯅ ꯑꯩꯁꯨ ꯑꯗꯨꯝ ꯆꯠꯂꯕꯀꯣ꯫ ꯑꯩꯗꯤ ꯁꯥꯟꯅꯕꯗꯤ ꯍꯩꯇꯦꯀꯣ, ꯑꯃꯨꯔꯛ ꯑꯅꯤꯔꯛꯄꯨꯗꯤ ꯑꯩ ꯑꯗꯨꯝ ꯃꯣꯏꯒ ꯁꯥꯟꯅꯕꯗ ꯌꯥꯎꯈ꯭ꯔꯦ, ꯕꯠ ꯑꯩ ꯍꯩꯕꯨꯗꯤ ꯍꯩꯇꯦ꯫ ꯑꯗꯣ ꯉꯁꯤꯃꯨꯛ ꯈꯥ ꯀꯨꯏꯔ ꯃꯇꯨꯡꯗ, ꯂꯥꯁ ꯌꯔꯒꯤ ꯃꯇꯨꯡꯗ ꯍꯟꯗꯛꯀꯤ ꯌꯔꯒꯤ ꯑꯍꯥꯟꯕꯅꯤꯀꯣ ꯁꯥꯟꯅꯕꯁꯦ꯫ ꯑꯗꯣ ꯃꯌꯥꯝꯅꯁꯨ ꯚꯤꯗꯤꯑꯣꯗ ꯑꯗꯨꯝ ꯎꯔꯝꯃꯅꯤ ꯑꯩꯁꯦ ꯀꯌꯥꯝ ꯍꯩꯇꯒꯦ ꯍꯥꯏꯗꯣ꯫ ꯕꯠ ꯁ꯭ꯇꯤꯜ ꯑꯗꯨꯝ ꯐꯤꯖꯤꯀꯦꯜ ꯃꯨꯚꯃꯦꯟꯅꯤꯗꯅꯀꯣ, ꯏꯁꯥꯁꯦ ꯑꯗꯨꯝ ꯌꯥꯡꯉꯤꯀꯣ꯫ ꯑꯗꯨ ꯁꯥꯟꯅꯔꯨꯔꯒ, ꯕꯠ ꯑꯩ ꯈ꯭ꯋꯥꯡ ꯅꯥꯔꯝꯕꯅꯦꯕꯀꯣ꯫ ꯑꯗꯣ ꯈ꯭ꯋꯥꯡ ꯅꯥꯕꯁꯦ ꯈꯤꯇꯪ ꯌꯥꯡꯕ ꯑꯗꯨꯃꯥꯏꯅꯕꯨꯗꯤ ꯇꯧꯔꯤ, ꯑꯗꯣ ꯈꯪꯗꯦ ꯀꯃꯥꯏꯅ ꯑꯣꯏꯗꯣꯏꯕ ꯍꯣꯔꯦꯟ ꯅꯨꯡꯗꯥꯡꯕꯨꯗꯤ꯫ ꯑꯗꯣ ꯑꯗꯨꯗꯩꯗꯤ ꯇꯦꯅꯤꯁ ꯀꯩꯀꯥ ꯁꯥꯟꯅꯔꯨꯔꯒ ꯍꯜꯂꯛꯑꯦ꯫ ꯍꯜꯂꯛꯑꯒ ꯂꯨꯖꯅ ꯈꯣꯠꯆꯅ ꯂꯣꯏꯔꯒ ꯂꯥꯏ ꯈꯣꯏꯔꯝꯃꯦ꯫ ꯑꯗꯨꯅꯤ, ꯑꯗꯨ ꯂꯥꯏ ꯈꯣꯏꯔꯝꯅꯁꯨ ꯂꯣꯏꯔꯦ꯫ ꯑꯗꯨꯒꯩꯗꯤ ꯍꯌꯦꯡꯗꯒꯤꯁꯨ ꯑꯃꯨꯛ ꯊꯕꯛ ꯍꯧꯔꯅꯤ꯫ ꯑꯗꯨꯅ ꯍꯧꯖꯤꯛ ꯄꯨꯡ 9 ꯈꯔ ꯍꯦꯜꯂꯦꯀꯣ꯫ ꯆꯥꯛ ꯆꯥꯔꯒ ꯑꯉꯥꯡꯁꯨ ꯇꯨꯝꯍꯟꯅꯕ ꯇꯧꯔꯅꯤ, ꯑꯩꯁꯨ ꯑꯗꯨꯝ ꯇꯨꯝꯅꯕ ꯇꯧꯔꯅꯤ꯫ ꯑꯗꯨ ꯃꯌꯥꯝ ꯑꯩꯒꯤ ꯚꯤꯗꯤꯑꯣꯁꯦ ꯅꯨꯡꯉꯥꯏ ꯅꯨꯡꯉꯥꯏꯇꯦꯁꯨ ꯑꯗꯨꯝ ꯍꯥꯏꯕꯤꯔꯝꯃꯨꯀꯣ꯫ ꯑꯦꯟ ꯑꯅꯧꯕ ꯚ꯭ꯌꯨꯋꯔꯁ ꯑꯣꯏꯕ ꯇꯥꯔꯗꯤ ꯁꯕꯁꯀ꯭ꯔꯥꯏꯕ ꯇꯧꯕꯤꯔꯝꯃꯨ꯫ ꯑꯦꯟ ꯑꯩꯒꯤ ꯚ꯭ꯌꯨꯋꯔꯁ ꯃꯌꯥꯝꯕꯨꯁꯨ thank you, thank you, ꯅꯈꯣꯏꯒꯤ ꯁꯞꯄꯣꯔꯠ, ꯅꯣꯏꯅ ꯁꯞꯄꯣꯔꯠ ꯇꯧꯕꯤꯕꯒꯤꯗꯃꯛꯇ thank you so much. And ꯃꯊꯪꯒꯤ ꯚ꯭ꯂꯣꯒꯇ ꯑꯃꯨꯛ ꯐꯪꯅꯔꯁꯤꯀꯣ꯫ Bye, good night everyone.